Jungkook fak noklaga Shidoraba nangnaso Hai nangdi laikro Lai fauna Jungkookta singnabagi matik nate Faringai ikokta mina netla faw game haidabane Fatragadi ay muk fattaba layron Aina haisini ay bulemna thadobana nangi tungi lambida ingna panbo igani Jungkook na Thanks Nangi tungi lambida tinghangdana thalakani Jungkook tu makutnaga like tawraga All the best Hai horo hai nimba khudingdo shiramdai sida nati nangi nupida kai pau tombiyoba Belik sauna nang Cool down tapna ngango hui dawna panghungda khungano At uchitaba Jungkook tu changlaklaga thangol tu bathadori Belit pakhana yenglai Mikuk tu da thangol tu na nanthorak tu na Belit ki mangak tu lelare Jungkook nongthakta yenglaga kana lawi Thoi nang thamoina penbo yuko Oikre mafam du da Belit ki aroiba Jungkook kaplaga leibak ta phamthai Thoiremba changlaklaga Jungkook tu mapita na yenglai Thoiremba na Jungkook ki pambom da paibi dina fathabi Aiki thoi nakto amu halaro Aina Belit bu halabasu thoi di halaktre Mana aibu soidana warorangani Namituda karisu tawbangam kita aituna Jungkook nangna namituda ngamkidrabasu ngasi nangna laman khumlibasidi magi thawaina soidana pelamgani ye Jungkook kappa khangduna Aduga nangna babadu waruduna hanni yengdabada tawgano babana nangidamukta wajirabani khang baba hujikti hanaga manadrabani Pumnamak mana thokanba ngaktane ai bababu warawi macha aibu warakpa ngamdraga karisu khangjadrabi mabu nginekduna Farese hanaba tawrse Amu mapi ira chelai Thoi dada lali nangbu matam chana kan bangam ngautre dada bu ngapiu ko Ashumna matam khra su haukre Belik leitrabani na nungshidu ingna leiba fangjare Thoibasu kuire lakidaba Nongma nungshidu tholakduna fidu shaba hawi Thabana Nangi fidu ngasi kakni haiba natro Kakadabani nama Fare sajaro Imungi di ngasi aina loisinbirage Oi nama Lehidu tuition halami Nene Nungshidu lehidi yenglaga Nang halaba hale Adu ngasi isay le yengusiko Kay tawdoiba Ingaga nanaba Shungchachu chate ngasi di chataba yaro koy di Thabana Ngasi dine ninegi pikak tuini aduna yaroi Mama nang yaro kano Nungshina Hoi chalo hase Lehi harauna nungshigi mamai da papi tawi Thank you nine Hairam laga chen ki Nungshiga thabaga machagi mataudu yenglaga nohawi Thabana Nangbu pikak ni haibadu kamay tawni Inama ay ayukan na hauraga wina sarge Naturally ningay tawlayer ni Pap na suchapan na tabas nina Pare Nungshishu pidu makata na sakre Ngasigi oina thabak pumba thabana tawkre Ashumna chak ising sanarduna isay chatnaba tawri Lehina Nine sasalao lohigraniye Lohigirohe As thingi Tom Thin su changla Lehi Da Tom Thin sida lehi Nine loidriba Lori lao Nungshidu kondagi kumtarai Lao chalase
Lehiga Tomthingadu Puduna Isai Mafam Tamna Lai Lehina Darbin Same Arbindu Isai Sakpahurami Aigi Wahangi Paukum Piram Dana Chatkiva Yaroi Yaroi Nungshiva Gile Punna Punduna Thamgani Thamoy Ki Famvakta Puthahangani Nungshi Ki Thoudam Fangtri Vau Humduna Thamgani Ikuchina Malem-The Lady-Va Thawai Panba Matana Shokhaloi Nangi Hakchangda Malem-The Lady-Va Thawai Panba Matana Shokhaloi Nangi Hakchangda Lehidu Makwit Machadu Kubaga Kurai Tanjaduda Thabahoishu Yoshila'e Angang Kaina Yadadana Nungshina Angang Sindupuduna Hana Lakpani Ashumna Matani Isai Sagla'i Jinabu Koktuktuna Sagla'i Ashumna Sum Saglakpana Isai Shulurduna Thorakpada Nupamana Nungshi Nungshidu Jalambadu Chaplepi Thabashuni Nupaduna Nang Nungshi Oh, Mane, ay Nungshi ni Oh, ay Yuhen Nungshi Ngakna Kana, ay Kangwangam Jadre Warubino Ay Lehigi Ojane Oh, Kangjaudre Warubino ko Thabashu Harauna Ay ma, ay Kui Lehigi Ojaware Lehidi Nupadu da Kini Yingli Yumbu kya mwalige Nungshina Sir, asigi thongan sidane Oh, adudi yoragumne Oi sir, ado changkisira Ngasidi changlaroge, nongma lakjage Lakpiyo, chaksase Adudi ngaduna aina porpadaba Thabana Yani, aikogi pukridagi fase Yuhendu Akhaba Minok Amanukla Ashumna Yumsu Yore Nungshina Sure, Adudi Yumsu Yorabanina Janglagi ko Thabana Jangi se Suya Dramnina Lehorage ko Oi hoi, Jango, Adudi Shu Haidokragi Ashumna Nungshi Hoishu Chatkri Moi Chatkibaga Yuhendu Mamit Khani Yingduna Lehowi Machinda Susula Nang bumangan bana aigi pandamne hatkane pumnam khatkane lemna tharoi ai yuhe ai na kaidoroge habida namit thitni yemo napunchida namit tegi na pikangdana lenbu buchida emichina pen yengane matamduda aigi ibungna apen boy gadabane mashingam drabati ai yuhe na tredna ibungi laman khumungam dradi Oja Pumnama Aigi Kubamnum the Tamdula Sanagani Yuhen Kiamuk Patagi Habada Kangangani Ai Shahing Javani Nungsagi Kutta Saji Amunana Kadafuk Jengani Gari the Kakatuna Tauki Jungkok to Mapusen Dunalabani Nokfetter E Hujiktada Wakal Dadaba Jiva Sing City Hurani na Huralaga Atupang Huramba Thoidambana Chakraba Chakri Ashina Mu Kamaiduba Aduga Namatang Jadana Noklakalaitina Kaiheba Nangi Dumbuda Torpekta Luda Lushla Adi Nangi Noglani Jungkok to Tawaga Sabi Banati Atumak Noklaga Kamaita Wabugaina Masu Hende Henjiladi Mavungi Manakta in the Tabirani Walore Is Kijatra Yarina Yarse Nang Solo Alage Ashumna Zungkok to Mayum de Yore Kada Changaktuna Pamung de Long Natai Wakal Kayama Sukhali
ꯈꯟꯕ ꯌꯥꯕ ꯈꯜꯂꯕ ꯇꯨꯡꯗ ꯅꯣꯛꯐꯦꯠꯀ ꯇꯧꯔꯛꯏ꯫ ꯅꯣꯡꯁꯥꯒꯤ ꯃꯅꯥꯛꯇ ꯆꯪꯂꯛꯄ ꯈꯨꯗꯤꯡ ꯁꯔꯥꯛ ꯇꯝꯗꯨꯅ ꯃꯥꯡꯍꯟꯒꯅꯤ꯫ ꯖꯨꯡꯀꯣꯛꯇꯨ ꯄꯣꯊꯥꯈ꯭ꯔꯦ꯫ ꯑꯁꯣꯝꯗꯁꯨ ꯌꯨꯍꯦꯟꯗꯨ ꯍꯜꯂꯛꯄꯗꯒꯤ ꯋꯥꯈꯜ ꯀꯌꯥ ꯈꯜꯂꯤ꯫ ꯅꯨꯡꯁꯤꯕꯨ ꯈꯨꯗꯨꯝ ꯆꯟꯅꯕ ꯄ꯭ꯂꯥꯟ ꯀꯌꯥ ꯑꯃ ꯌꯥꯠꯂꯤ꯫ ꯑꯁꯨꯝꯅ ꯈꯟꯕ ꯌꯥꯕ ꯈꯜꯂꯕ ꯇꯨꯡ ꯌꯨꯍꯦꯟꯁꯨ ꯅꯣꯛꯐꯦꯠ ꯇꯧꯔꯛꯏ꯫ ꯑꯁꯨꯝꯅ ꯃꯥꯁꯨ ꯄꯣꯊꯥꯈ꯭ꯔꯦ꯫ ꯁꯣꯝꯗꯅ ꯊꯕꯥꯁꯨ ꯇꯨꯝꯅꯅꯕ ꯁꯦꯝ ꯁꯥꯔꯤ꯫ ꯇꯟꯖꯥꯗꯨꯗ ꯔꯤꯆꯥꯔꯗꯀꯤ ꯀꯣꯜ ꯇꯧꯔꯛꯏ꯫ ꯍꯜꯂꯣ, ꯅꯣꯏꯕꯨ ꯍꯜꯂꯛꯑꯕꯣ? ꯑꯥꯎ ꯍꯜꯂꯛꯑꯦ꯫ ꯃꯣꯏꯇꯥꯆꯧꯕꯨ ꯆꯥꯛ ꯆꯥꯔꯕꯣ? ꯆꯥꯔꯦ꯫ ꯃꯐꯝꯗꯨꯕꯨ ꯂꯩꯕ ꯅꯨꯡꯉꯥꯏꯕ ꯅꯠꯇ꯭ꯔꯣ? ꯅꯨꯡꯉꯥꯏꯌꯦ꯫ ꯔꯤꯆꯥꯔꯗꯇꯨ ꯁꯣꯔ ꯁꯥꯡꯅ ꯍꯣꯟꯗꯣꯛꯂꯒ ꯑꯩꯁꯨ ꯌꯨꯝꯗ ꯂꯦꯡꯗꯅ ꯂꯩꯅꯤꯡꯕꯅꯤ, ꯑꯗꯨꯕꯨ ꯊꯕꯛꯅ ꯌꯥꯗ꯭ꯔꯦ꯫ ꯃꯇꯥꯡꯅ ꯌꯥꯗꯗꯅꯅꯤ, ꯑꯩꯈꯣꯏ ꯀꯦꯝ ꯈꯟꯗꯦꯗ꯫ ꯑꯗꯣ ꯃꯣꯏꯇꯥꯆꯧꯁꯨ ꯆꯦꯛꯁꯤꯟꯅ ꯂꯩꯌꯨꯀꯣ꯫ ꯑꯩꯒꯤꯗꯤ ꯀꯦꯝ ꯈꯟꯒꯅꯨ꯫ ꯅꯣꯏ ꯈꯛ ꯊꯝꯂꯝꯗꯨꯅ ꯑꯩꯅ ꯃꯐꯝꯁꯤꯗ ꯂꯩꯕꯁꯦ ꯑꯩꯁꯨ ꯂꯩꯐꯝ ꯈꯪꯗꯦꯅꯦ, ꯅꯣꯏꯅ ꯀꯔꯤ ꯇꯧꯔꯝꯒꯗꯕ ꯈꯟꯕꯗ꯫ ꯃꯣꯏꯇꯥꯆꯧ, ꯑꯩꯈꯣꯏ ꯀꯩꯁꯨ ꯇꯧꯔꯣꯏꯌꯦ꯫ ꯕꯦꯝ ꯍꯣꯏꯗꯤ ꯇꯨꯝꯈ꯭ꯔꯕꯣ? ꯇꯨꯝꯈ꯭ꯔꯦ꯫ ꯐꯔꯦ, ꯅꯪꯁꯨ ꯋꯥꯔꯝꯂꯅꯤ, ꯄꯣꯊꯥꯅꯕ ꯇꯧꯔꯣ꯫ ꯍꯣꯏ, ꯐꯖꯅ ꯂꯩꯌꯨꯀꯣ ꯅꯪꯁꯨ꯫ ꯅꯪꯅ ꯑꯩꯒꯤꯗꯃꯛꯇ ꯈꯟꯕꯤꯕꯁꯤꯗꯤ꯫ ꯌꯥꯔꯦ, ꯊꯝꯃꯣ꯫ ꯐꯣꯟꯗꯨ ꯊꯝꯈ꯭ꯔꯦ꯫ ꯊꯕꯥꯁꯨ ꯅꯣꯛꯃꯤ ꯇꯨꯝꯈ꯭ꯔꯦ꯫ ꯊꯧꯅꯣ, ꯅꯪ ꯑꯗꯨꯃꯥꯏꯅ ꯇꯧꯅꯣ꯫ ꯑꯩꯕꯨ ꯅꯆꯅꯤ ꯈꯟꯕꯤꯌꯣ, ꯑꯩꯕꯨ ꯅꯨꯡꯁꯤꯕꯤꯌꯣ꯫ ꯅꯨꯄꯥꯗꯨ ꯀꯔꯦꯝꯅꯅ ꯆꯪꯁꯤꯜꯂꯛꯏ꯫ ꯀꯔꯤ? ꯅꯪꯕꯨ ꯏꯆꯜꯅꯤ ꯈꯟꯕ? ꯑꯩ ꯉꯝꯃꯣꯏ꯫ ꯑꯗꯨꯒ ꯅꯪꯒꯨꯝꯕ ꯏꯆꯜ ꯑꯩꯒꯤ ꯂꯩꯇꯦ꯫ ꯅꯪꯗꯤ ꯑꯩꯒꯤ ꯅꯨꯄꯤ, ꯅꯪꯗꯤ ꯑꯩꯒꯤ ꯑꯣꯏꯒꯗꯕꯅꯤ꯫ ꯑꯩ ꯅꯪꯕꯨ ꯏꯆꯜꯅꯤ ꯈꯟꯕ ꯄꯨꯟꯁꯤꯒꯤ ꯉꯝꯂꯣꯏ꯫ ꯅꯨꯡꯁꯤꯗꯨ ꯌꯨꯍꯦꯟꯅ ꯁꯔꯥꯛ ꯇꯝꯅꯕ ꯍꯣꯠꯅꯔꯛꯏ꯫ ꯅꯪ ꯑꯗꯨꯃꯥꯏꯅ ꯇꯧꯅꯣ, ꯑꯩ꯫ ꯅꯨꯄꯥꯗꯨ ꯁꯨꯝ ꯆꯪꯁꯤꯜꯂꯛꯏ꯫ ꯖꯨꯡꯀꯣꯛꯅ ꯅꯨꯡꯁꯤꯌꯦ, ꯇꯥꯏꯕꯪ ꯐꯥꯎꯅ ꯂꯥꯎꯔꯛꯏ꯫ ꯖꯨꯡꯀꯣꯛ ꯐꯨꯛ ꯍꯧꯒꯠꯂꯤ꯫ ꯀꯔꯤ? ꯃꯥꯕꯨ ꯈꯨꯗꯣꯡꯊꯤꯕ ꯅꯪꯕ ꯉꯝꯂꯣꯏ, ꯃꯥꯕꯨ ꯌꯥꯗꯦ꯫ ꯁꯥꯏꯠ ꯇꯦꯕꯜꯗ ꯂꯩꯔꯤꯕ ꯏꯁꯤꯡꯗꯨ ꯌꯥꯎꯝ ꯑꯃ ꯊꯛꯆꯤꯜꯂꯤ꯫ ꯃꯃꯥꯏꯗ ꯀꯥꯔꯤꯕ ꯍꯨꯃꯥꯡꯗꯨ ꯐꯠ ꯇꯩꯊꯣꯛꯏ꯫ ꯑꯗꯨꯒ ꯁꯣꯔꯗꯨ ꯁꯥꯡꯅ ꯍꯣꯟꯗꯣꯛꯇꯨꯅ ꯅꯪ ꯐꯩ, ꯍꯟꯖꯤꯟ ꯖꯨꯡꯀꯣꯛꯄꯨ ꯁꯤꯡꯅꯕ꯫ ꯖꯨꯡꯀꯣꯛꯅ ꯀꯔꯤ ꯇꯧꯕ ꯉꯝꯃꯤ ꯍꯥꯏꯕ ꯅꯪ ꯅꯃꯤꯠ ꯆꯤꯠꯅ ꯌꯦꯡꯉꯨ꯫ ꯃꯊꯪꯒꯤ ꯅꯨꯃꯤꯠꯅꯤ꯫ ꯂꯩꯍꯤꯗꯨ ꯁ꯭ꯀꯨꯜ ꯆꯠꯈ꯭ꯔꯦ꯫ ꯊꯕꯥꯁꯨ ꯀꯩꯊꯦꯜꯗ ꯐꯤ ꯊꯥꯕ ꯆꯠꯈꯤꯕ ꯃꯇꯝꯅꯤ꯫ ꯌꯨꯍꯦꯟꯗꯨ ꯂꯥꯛꯏ꯫ ꯌꯨꯝꯁꯤꯕꯨ ꯃꯤ ꯂꯩꯕ꯭ꯔꯥ? ꯅꯨꯡꯁꯤꯗꯨ ꯏꯃꯨꯡꯗ ꯂꯩꯔꯝꯕꯗꯒꯤ ꯇꯥꯔꯗꯨꯅ ꯊꯣꯔꯛꯏ꯫ ꯀꯅꯥ? ꯌꯨꯍꯦꯟ ꯑꯣꯏꯔꯝꯕꯗꯨꯗ ꯍꯔꯥꯎꯅ, ꯁꯥꯔ, ꯀꯥꯈꯠꯄꯤꯔꯛꯑꯣ꯫ ꯌꯨꯍꯦꯟꯗꯨ ꯃꯣꯃꯣꯟ ꯅꯣꯛꯅ ꯀꯥꯈꯠꯂꯛꯏ꯫ ꯅꯨꯡꯁꯤꯅ ꯊꯥꯔꯤꯕ ꯁ꯭ꯇꯨꯜꯗꯨꯗ ꯐꯝꯃꯤ꯫ ꯁꯥꯔ, ꯂꯩꯍꯤꯗꯤ ꯁ꯭ꯀꯨꯜꯗ ꯆꯠꯈ꯭ꯔꯗꯥꯏꯅꯦ? ꯌꯨꯍꯦꯟꯗꯨ ꯈꯨꯝꯐꯝ ꯈꯪꯗꯦ, ꯑꯗꯨꯕꯨ ꯌꯥꯝ ꯍꯩꯁꯤꯡꯅ ꯈꯨꯝꯂꯛꯏ ꯑꯗꯨꯃꯛ꯫ ꯏꯍꯦ, ꯑꯩꯗꯤ ꯁ꯭ꯀꯨꯜ ꯌꯧꯔꯝꯗ꯭ꯔꯤꯗꯅ꯫ ꯆꯠꯈ꯭ꯔꯕꯅꯤ ꯃꯥꯗꯤ꯫ ꯐꯔꯦ, ꯍꯌꯦꯡꯗꯩꯗꯤ ꯑꯩꯒ ꯆꯠꯂꯁꯦꯅ ꯈꯔ ꯍꯥꯏꯕꯤꯌꯨ, ꯑꯩ ꯂꯥꯛꯆꯒꯦ꯫ ꯁꯥꯔ, ꯌꯥꯅꯤꯗ, ꯁꯥꯔꯗ ꯋꯥꯅꯕꯅꯤ꯫ ꯅꯠꯇꯦ, ꯑꯗꯨꯝꯅ ꯍꯥꯏꯒꯅꯨ꯫ ꯑꯩꯅ ꯂꯩꯁꯦ ꯈ꯭ꯋꯥꯏꯗꯒꯤ ꯅꯨꯡꯁꯤꯕ ꯁꯥꯇ꯭ꯔꯤꯅꯤ, ꯑꯗꯨꯅ ꯅꯨꯡꯁꯤꯗꯨꯅ ꯍꯥꯏꯖꯕꯅꯤ, ꯋꯥꯔꯧꯕꯤꯅꯨ꯫ ꯅꯨꯡꯁꯤꯁꯨ ꯅꯣꯛꯃꯤ ꯇꯥꯔꯤ꯫ ꯌꯨꯍꯦꯟꯗꯨ ꯃꯥꯅꯒ ꯊꯋꯥꯏ ꯌꯥꯎꯅ ꯇꯥꯕꯗꯨꯗ ꯑꯃꯨꯛꯀ ꯍꯦꯟꯅ ꯊꯥꯖꯅꯕ ꯍꯥꯏꯔꯛꯏ꯫ ꯂꯩꯍꯤꯁꯦ ꯁ꯭ꯀꯨꯜꯁꯤꯒꯤ ꯑꯁꯥ ꯆꯥꯎꯅ ꯊꯝꯂꯤꯕ ꯁꯥꯇ꯭ꯔꯤꯅꯤ, ꯑꯗꯨꯅ ꯑꯣꯖꯥꯁꯤꯡꯅꯁꯨ ꯃꯥꯕꯨ ꯂꯨꯅ ꯇꯧꯕꯅꯤ꯫ ꯑꯣꯖꯥꯅ ꯂꯩꯍꯤꯕꯨ ꯅꯨꯡꯁꯤꯕꯤꯕ ꯑꯩꯈꯣꯏꯒꯤꯗꯤ ꯂꯥꯏꯕꯛ ꯐꯕꯅꯤ꯫ ꯌꯨꯍꯦꯟꯗꯨ ꯄꯨꯡꯒ ꯌꯦꯡꯂꯒ ꯌꯥꯝ ꯃꯥꯟꯅ, ꯑꯁ, ꯄꯨꯡꯁꯤꯗꯤ ꯊꯦꯡꯉꯤ, ꯑꯗꯨꯗꯤ ꯑꯩ ꯑꯃꯨꯛ ꯌꯧꯈ꯭ꯔꯒꯦꯀꯣ꯫ ꯁꯥꯔ, ꯑꯩ ꯊꯤꯟꯗꯣꯛꯆꯒꯦ꯫ ꯑꯁꯨꯝꯅ ꯊꯤꯟꯗꯣꯛꯂꯛꯏ꯫ ꯌꯨꯍꯦꯟꯅ, ꯂꯩꯍꯤꯕꯨ ꯑꯩꯈꯣꯏ ꯃꯌꯥꯝ ꯆꯪꯗꯨꯅ ꯑꯐꯕ ꯃꯤ ꯑꯣꯏꯅꯕ ꯌꯦꯡꯁꯤꯟꯃꯤꯟꯅꯁꯦ꯫ ꯁꯥꯇ꯭ꯔ ꯑꯃ ꯐꯅꯕ ꯍꯣꯠꯅꯕꯗ ꯑꯣꯖꯥ ꯈꯛ ꯅꯠꯇꯦ, ꯐꯦꯃꯤꯂꯤꯗꯨꯒꯤꯁꯨ ꯃꯈꯥ ꯌꯥꯝ ꯄꯣꯜꯂꯦ꯫
ꯐꯅꯤ ꯁꯥꯔ ꯑꯗꯨꯗꯤ ꯑꯩ ꯑꯃꯨꯛ ꯌꯧꯈ꯭ꯔꯒꯦꯀꯣ ꯍꯣꯏ ꯁꯥꯔ ꯌꯨꯍꯦꯟꯁꯨ ꯆꯠꯈ꯭ꯔꯦ ꯅꯨꯡꯁꯤꯗꯨ ꯏꯃꯨꯡꯗ ꯆꯪꯂꯛꯇꯨꯅ ꯃꯥꯅ ꯊꯨꯞꯂꯝꯕ ꯐꯤꯗꯨ ꯃꯈꯥ ꯆꯠꯊꯩ ꯖꯨꯡꯀꯣꯛꯁꯨ ꯀꯣꯜ ꯇꯧꯔꯛꯑꯝꯃꯤ ꯅꯨꯡꯁꯤ ꯅꯣꯛꯐꯦꯠ ꯇꯧꯅ ꯌꯦꯡꯂꯛꯏ ꯈꯟꯖꯤꯜꯂꯨꯕ ꯃꯤꯀꯨꯞꯇ ꯅꯣꯛꯂꯝꯕꯗꯨ ꯆꯞ ꯂꯦꯞꯇꯨꯅ ꯅꯨꯡꯉꯥꯏꯇꯕ ꯁꯛꯐꯝꯗ ꯑꯣꯟꯁꯤꯜꯂꯛꯏ ꯅꯠꯇꯦ ꯑꯩꯅ ꯈꯜꯂꯤꯕꯁꯤ ꯂꯥꯜꯂꯤ ꯃꯥꯗꯤ ꯑꯃꯨꯛ ꯅꯠꯇꯦ ꯑꯩꯒꯤ ꯑꯃꯨꯛꯇꯤ ꯑꯩꯕꯨ ꯊꯥꯗꯣꯛꯇꯨꯅ ꯆꯠꯈ꯭ꯔꯕꯅꯤ ꯃꯥ ꯑꯃꯨꯛ ꯍꯟꯅ ꯑꯩꯒꯤ ꯅꯥꯛꯇ ꯂꯥꯛꯑꯔꯣꯏꯌꯦ ꯋꯥꯈꯜ ꯈꯜꯂꯤꯉꯩꯗ ꯀꯣꯜꯗꯨ ꯇꯠꯈꯤ ꯅꯨꯡꯁꯤꯗꯨ ꯐꯣꯟꯗꯨꯗ ꯌꯦꯡꯂꯛꯏ ꯀꯣꯜꯗꯨ ꯑꯃꯨꯛꯁꯨ ꯂꯥꯛꯁꯤꯜꯂꯤ ꯍꯟꯗꯛꯇꯤ ꯃꯄꯤꯗꯨ ꯇꯩꯊꯣꯛꯇꯨꯅ ꯃꯈꯣꯜꯗꯨ ꯁꯦꯝꯗꯨꯅ ꯄꯥꯏꯈꯠꯂꯤ ꯗꯗꯥ ꯖꯨꯡꯀꯣꯛ ꯄꯥꯈꯠꯄ ꯃꯥꯅ ꯀꯩꯒꯤꯅꯣ ꯀꯣꯜ ꯄꯥꯏꯗ꯭ꯔꯤꯗꯤ ꯐꯤ ꯊꯨꯞꯂꯝꯕꯅꯦ ꯄꯥꯏꯒꯦꯅ ꯇꯧꯕꯗ ꯅꯪꯍꯧꯗ꯭ꯔꯦ ꯆꯦꯛꯁꯤꯟꯅ ꯂꯩꯌꯨꯀꯣ ꯈꯨꯗꯣꯡꯊꯤꯕ ꯍꯥꯏꯕꯁꯦ ꯈꯨꯗꯣꯡꯊꯤꯅꯤ ꯍꯥꯏꯔꯝꯗꯕꯅꯦ ꯉꯔꯥꯡ ꯂꯥꯝꯕ ꯅꯨꯄꯥꯗꯨ ꯀꯅꯥꯅꯤ ꯍꯥꯏꯔꯝꯃꯦ ꯉꯔꯥꯡ ꯍꯥꯏꯕꯗꯤ ꯏꯁꯩ ꯃꯐꯝꯗꯒꯤ ꯍꯜꯂꯛꯄꯗ ꯌꯨꯍꯦꯟ ꯍꯥꯏꯔꯝꯕꯒꯨꯝ ꯇꯧꯕꯅꯦ ꯂꯩꯍꯤꯒꯤ ꯁ꯭ꯀꯨꯜꯒꯤ ꯑꯣꯖꯥꯅꯦ ꯖꯨꯡꯀꯣꯛꯇꯨ ꯅꯣꯛꯐꯦꯠ ꯇꯧꯔꯛꯏ ꯃꯆꯤꯟꯗꯨ ꯁꯣꯜꯂꯛꯏ ꯑꯣꯖꯥ ꯅꯪꯅ ꯑꯁꯦꯡꯕ ꯉꯥꯡꯕ ꯃꯤꯀꯨꯞꯇ ꯅꯪꯒꯤ ꯑꯔꯣꯏꯕ ꯑꯣꯏꯒꯅꯤ ꯀꯩꯗꯧꯔꯒꯦ ꯗꯗꯥ ꯀꯩꯁꯨ ꯇꯧꯗꯦꯗ ꯑꯩ ꯐꯤ ꯊꯨꯞꯂꯝꯕꯅꯦ ꯊꯝꯃꯒꯦ ꯐꯔꯦ ꯐꯔꯦ ꯊꯝꯃꯣ ꯖꯨꯡꯀꯣꯛ ꯀꯣꯜꯗꯨ ꯀꯛꯂꯕ ꯃꯇꯨꯡ ꯃꯥꯁꯨ ꯃꯐꯤ ꯍꯣꯡꯗꯣꯛꯇꯨꯅ ꯃꯥꯒꯤ ꯊꯕꯛ ꯆꯠꯈꯤ ꯁꯅꯥꯇꯣꯝꯕꯗꯨ ꯃꯆꯥ ꯆꯠꯈ꯭ꯔꯕ ꯃꯇꯨꯡ ꯇꯞꯅ ꯁꯣꯜꯂꯛꯏ ꯉꯁꯤꯁꯨ ꯅꯪ ꯑꯩꯕꯨ ꯋꯥꯔꯧꯔꯤ ꯖꯨꯡꯀꯣꯛꯁꯨ ꯊꯕꯛ ꯃꯐꯝꯗ ꯆꯠꯇꯨꯅ ꯌꯦꯡꯁꯤꯟꯕ ꯌꯥꯕ ꯊꯕꯛ ꯌꯦꯡꯁꯤꯜꯂꯤ ꯂꯣꯏꯔꯒ ꯃꯤꯇꯤꯡ ꯑꯃꯨꯛ ꯆꯠꯈꯤ ꯌꯨꯍꯦꯟꯗꯨ ꯍꯜꯂꯛꯑꯕ ꯃꯇꯨꯡ ꯃꯥꯒꯤ ꯃꯤꯁꯤꯡꯗꯨꯗ ꯄꯥꯎ ꯄꯤꯗꯨꯅ ꯈꯪꯍꯜꯂꯤ ꯂꯣꯏꯔꯒ ꯑꯈꯥꯕ ꯃꯤꯅꯣꯛ ꯑꯃ ꯅꯣꯛꯂꯛꯏ ꯅꯣꯡꯊꯛꯇ ꯌꯦꯡꯂꯒ ꯇꯥꯃꯣꯒꯤꯗꯃꯛ ꯅꯅꯥꯎ ꯂꯩꯔꯤꯌꯦ ꯇꯥꯃꯣꯅ ꯍꯥꯏꯔꯝꯕ ꯈꯨꯗꯤꯡꯃꯛ ꯑꯃꯠꯇ ꯀꯥꯎꯗ꯭ꯔꯤ ꯅꯅꯥꯎꯅ ꯄꯨꯝꯅꯃꯛ ꯄꯥꯡꯊꯣꯛꯀꯅꯤ ꯇꯥꯃꯣꯒꯤ ꯅꯅꯥꯎ ꯍꯤꯡꯉꯤ ꯇꯥꯃꯣꯅ ꯀꯌꯥ ꯋꯥꯅ ꯈꯥꯡꯈꯤꯕ ꯑꯩ ꯈꯪꯉꯤ ꯅꯨꯡꯁꯤꯅ ꯐꯤ ꯁꯥꯔꯤꯉꯩꯗ ꯊꯕꯥꯗꯨ ꯆꯪꯂꯛꯑꯝꯃꯤ ꯍꯩꯃ ꯅꯪꯕꯨ ꯈꯤꯇꯪꯗꯁꯨ ꯄꯣꯊꯥꯕ ꯌꯥꯗ꯭ꯔꯣ ꯏꯅꯝꯃ ꯀꯩꯁꯨ ꯇꯧꯔꯣꯏꯗ ꯁꯨꯝ ꯊꯕꯛ ꯂꯩꯇꯕꯗꯨꯗ ꯁꯥꯔꯝꯕꯅꯦ ꯊꯕꯥꯗꯨ ꯁꯦꯜꯗꯨ ꯅꯨꯡꯁꯤꯗ ꯄꯤꯔꯒ ꯁꯦ ꯁꯤ ꯄꯤꯔꯛꯑꯦ ꯍꯥꯟꯅꯒꯤꯁꯨ ꯂꯧꯕ ꯂꯥꯛꯇꯦ ꯍꯥꯏꯔꯛꯑꯦ ꯑꯗꯨꯒ ꯄꯨꯂꯞ ꯄꯤꯔꯛꯑꯕꯅꯦ ꯅꯨꯡꯁꯤ ꯀꯣꯟꯗꯒꯤ ꯀꯨꯝꯊꯔꯛꯏ ꯍꯣꯏꯅꯃ ꯁꯤꯅ ꯏꯃꯨꯡꯒꯤ ꯑꯋꯥꯠ ꯑꯄꯥ ꯌꯦꯡꯁꯤꯜꯂꯣ ꯊꯕꯥꯗꯨ ꯁꯦꯜꯗꯨ ꯂꯧꯔꯒ ꯐꯔꯦ ꯅꯪꯁꯨ ꯆꯪꯉꯛꯑꯣꯀꯣ ꯐꯤꯗꯨ ꯁꯥꯎꯔꯅꯨ ꯉꯁꯤꯒꯤꯗꯤ ꯄꯣꯊꯥꯔꯣ ꯍꯣꯏꯅꯃ ꯍꯣꯏ ꯅꯠꯇꯦ ꯂꯥꯛꯑꯣ ꯅꯨꯡꯁꯤꯁꯨ ꯆꯪꯂꯛꯏ ꯑꯁꯨꯝꯅ ꯅꯨꯃꯤꯠ ꯈꯔꯅꯤꯁꯨ ꯍꯧꯈ꯭ꯔꯦ ꯌꯨꯍꯦꯟꯗꯨ ꯊꯥꯖꯗꯅ ꯉꯁꯤꯗꯤ ꯂꯥꯛꯏ ꯅꯨꯡꯁꯤꯅ ꯁꯥꯔ ꯌꯨꯍꯦꯟꯅ ꯑꯩꯗꯣ ꯏꯟꯚꯤꯇꯦꯁꯟ ꯑꯃ ꯄꯤꯒꯦꯅ ꯂꯥꯛꯄꯅꯦ ꯀꯩꯒꯤ ꯍꯌꯦꯡꯗꯣ ꯑꯩꯒꯤ ꯕꯥꯔꯗꯦ ꯄꯥꯔꯇꯤ ꯑꯃ ꯁꯤꯜꯂꯦ ꯑꯗꯨꯗ ꯅꯪꯁꯨ ꯂꯥꯛꯇꯕ ꯌꯥꯔꯣꯏꯀꯣ ꯄꯥꯏꯁꯤꯜꯂꯣ ꯅꯨꯡꯁꯤ ꯌꯥꯝ ꯇꯟꯅ ꯑꯩꯗꯣ ꯌꯨꯍꯦꯟꯅ ꯆꯠꯀꯨꯝꯂꯛꯏ ꯑꯗꯨ ꯅꯠꯇꯦ ꯂꯥꯛꯇꯕ ꯌꯥꯔꯣꯏꯀꯣ ꯂꯥꯛꯇ꯭ꯔꯗꯤ ꯑꯩꯗꯤ ꯋꯥꯔꯧꯗꯣꯏꯅꯤꯀꯣ ꯅꯨꯡꯁꯤꯗꯨ ꯈꯨꯝꯐꯝ ꯈꯪꯂꯝꯗꯦ ꯃꯥꯅ ꯌꯥꯝ ꯇꯜꯂꯤꯕꯁꯤ ꯑꯇꯩꯒꯤ ꯅꯠꯇꯦ ꯀꯔꯤ ꯁꯦꯠꯀꯅꯤ ꯁꯤꯅꯤ ꯃꯥꯅ ꯈꯜꯂꯤꯕ ꯑꯆꯧ ꯑꯁꯥꯡꯅꯤꯅ ꯃꯤ ꯌꯥꯝ ꯂꯥꯛꯀꯅꯤ ꯍꯥꯏꯕ ꯃꯥ ꯈꯪꯉꯤ ꯃꯗꯨ ꯈꯪꯂꯕ ꯌꯨꯍꯦꯟꯅ ꯍꯥꯏꯔꯛꯏ ꯑꯗꯨꯗ ꯈꯪꯗꯦ ꯂꯥꯛꯇꯕ ꯌꯥꯔꯣꯏꯀꯣ ꯍꯌꯦꯡꯗꯣ ꯄꯨꯡ 9ꯗ ꯑꯩ ꯂꯧꯕ ꯂꯥꯛꯀꯦ ꯅꯨꯡꯁꯤꯗꯨ ꯃꯃꯤꯠꯇꯨ ꯂꯥꯎꯊꯣꯔꯛꯏ ꯃꯥ ꯄꯨꯟꯁꯤꯒꯤ ꯑꯍꯥꯟꯕꯅꯤ ꯄꯥꯔꯇꯤꯒ ꯆꯠꯄꯁꯤ ꯑꯗꯨꯅ ꯍꯩꯅꯗꯕꯁꯨ ꯐꯥꯎꯏ ꯐꯔꯦ ꯑꯗꯨꯗꯤ ꯑꯩꯁꯨ ꯑꯇꯩ ꯆꯠꯀꯗꯕ ꯂꯩ ꯑꯗ ꯅꯪ ꯂꯥꯛꯇꯕ ꯌꯥꯔꯣꯏꯀꯣ ꯑꯩ ꯆꯠꯂꯦ ꯑꯗꯨ ꯍꯥꯏꯔꯝꯂꯒ ꯆꯠꯈ꯭ꯔꯦ ꯌꯨꯍꯦꯟꯗꯨ ꯅꯨꯡꯁꯤꯗꯤ ꯌꯥꯝ ꯇꯟꯅ ꯂꯦꯞꯇꯨꯅ ꯂꯩꯍꯧꯏ ꯋꯥꯍꯩ ꯑꯃꯠꯇꯁꯨ ꯍꯥꯏꯕ ꯅꯪꯍꯧꯕ ꯖꯥꯠ ꯅꯠꯇꯦ ꯅꯨꯡꯁꯤ ꯑꯃꯨꯛ ꯆꯪꯈꯤꯗꯨꯅ ꯊꯕꯛꯁꯤꯡꯗꯨ ꯂꯣꯏꯁꯤꯜꯂꯤ
ꯑꯁꯨꯝꯅ ꯃꯇꯝ ꯍꯧꯈꯤꯕꯅ ꯌꯨꯍꯦꯟꯒꯤ ꯄꯥꯔꯇꯤꯒꯤꯗꯃꯛ ꯅꯨꯡꯁꯤꯗꯨ ꯇꯟꯅ ꯇꯟꯅ ꯂꯣꯏꯁꯤꯜꯂꯤ꯫ ꯊꯕꯥꯅ ꯌꯨꯍꯦ ꯂꯥꯛꯀꯅꯤ ꯍꯥꯏꯕ ꯅꯠꯇ꯭ꯔꯣ? ꯂꯥꯛꯀꯅꯤ ꯍꯥꯏꯕꯅꯤ꯫ ꯑꯗꯨ ꯏꯅꯝꯃ, ꯑꯩꯗꯣ ꯆꯠꯄ ꯌꯥꯝ ꯇꯜꯂꯦ, ꯀꯃꯥꯏꯅ ꯇꯧꯗꯣꯏꯅꯣ? ꯑꯗꯣ ꯆꯦꯛꯁꯤꯟꯅ ꯂꯩꯌꯨꯀꯣ꯫ ꯍꯣꯏ ꯏꯅꯝꯃ꯫ ꯏꯕꯨꯡꯉꯣꯗꯨꯕꯨ ꯂꯥꯛꯇ꯭ꯔꯤꯖꯥꯠꯂꯥ? ꯂꯥꯛꯇ꯭ꯔꯗꯤ ꯐꯅꯤ ꯈꯜꯂꯤꯅꯦ꯫ ꯐꯔꯦ ꯐꯔꯦ, ꯀꯩꯀꯩ ꯑꯋꯥꯠꯄ ꯂꯩꯔꯗꯤ ꯍꯥꯏꯔꯛꯑꯣ꯫ ꯌꯥꯔꯅꯤꯗ ꯏꯅꯝꯃ꯫ ꯌꯨꯍꯦꯟꯅ ꯏꯇꯩꯃ, ꯍꯩꯃ, ꯌꯨꯍꯦꯟꯁꯨ ꯂꯥꯛꯑ ꯃꯥꯜꯂꯦ꯫ ꯊꯕꯥ ꯊꯣꯛꯈꯤꯗꯨꯅ ꯅꯪ ꯂꯥꯛꯑꯦꯗꯅ, ꯅꯨꯡꯁꯤꯗꯨꯕꯨ ꯂꯣꯏꯗ꯭ꯔꯤꯕꯣ? ꯂꯣꯏꯔꯕꯅꯦ ꯂꯣꯏꯔꯕꯅꯦ꯫ ꯇꯟꯖꯥꯗꯨꯗ ꯅꯨꯡꯁꯤꯁꯨ ꯊꯣꯛꯂꯛꯑꯝꯃꯤ꯫ ꯌꯨꯍꯦꯟꯗꯤ ꯅꯨꯡꯁꯤꯒꯤ ꯑꯗꯨꯛ ꯆꯝꯕ ꯃꯇꯧꯗꯨꯗ ꯌꯦꯡꯈꯤꯕꯗꯒꯤ ꯃꯤꯠꯐꯝ ꯍꯣꯡꯅꯤꯡꯗ꯭ꯔꯦ꯫ ꯑꯗꯨꯛ ꯅꯤꯡꯊꯤꯕꯤ ꯆꯝꯅ ꯐꯖꯕꯤ ꯊꯦꯡꯅꯔꯛꯇ꯭ꯔꯤ ꯃꯥꯅ ꯅꯨꯄꯤ ꯃꯌꯥꯝ ꯂꯣꯏꯅꯔꯛꯄꯁꯤꯗ꯫ ꯃꯥꯅꯤ, ꯅꯨꯡꯁꯤꯁꯤ ꯌꯥꯝ ꯏꯪꯅ ꯐꯖꯩ꯫ ꯃꯥꯅ ꯅꯍꯥꯟꯈꯩ ꯈꯪꯗꯕꯅꯤ, ꯂꯃꯟ ꯈꯨꯝꯅꯤꯡꯕꯒꯤ ꯃꯌꯥꯏꯅ ꯌꯦꯡꯁꯤꯜꯂꯨꯗꯕꯅꯤ꯫ ꯍꯧꯖꯤꯛꯇꯗ ꯈꯪꯕ ꯉꯝꯂꯦ꯫ ꯋꯥꯈꯜꯅ ꯈꯟꯊꯕ ꯉꯝꯗ ꯐꯨꯛ ꯍꯧꯒꯠꯂꯤ꯫ ꯅꯨꯡꯁꯤ ꯏꯉꯛꯉꯛꯅ ꯁꯥꯔ꯫ ꯌꯨꯍꯦꯟꯁꯨ ꯒ꯭ꯌꯥꯟ ꯂꯥꯛꯏ꯫ ꯐꯖꯩ, ꯀꯩꯁꯨ ꯅꯠꯇꯦ, ꯀꯦꯝ ꯅꯤꯡꯊꯤ, ꯑꯁ ꯂꯣꯏꯔꯦ꯫ ꯅꯨꯡꯁꯤ ꯋꯥꯈꯜꯗ ꯀꯩꯅꯣꯝꯅꯤꯅꯦ꯫ ꯆꯠꯂꯁꯦ, ꯂꯣꯏꯔꯕ ꯅꯠꯇ꯭ꯔꯣ? ꯆꯠꯂꯁꯦ꯫ ꯊꯕꯥꯅ ꯏꯅꯝꯃ ꯃꯅꯝ ꯅꯝꯕꯤꯔꯒꯦꯁꯦ꯫ ꯅꯨꯡꯁꯤꯕꯨ ꯃꯅꯝ ꯅꯝꯕꯤꯔꯤ꯫ ꯑꯗꯨꯗꯤ ꯏꯅꯝꯃ ꯆꯠꯂꯨꯈꯤꯒꯦ꯫ ꯍꯣꯏ ꯍꯣꯏ, ꯂꯥꯛꯑꯣ꯫ ꯌꯨꯍꯦꯟꯅ ꯃꯥꯡ ꯊꯥꯗꯨꯅ ꯆꯠꯄ ꯍꯧꯏ꯫ ꯅꯨꯡꯁꯤꯁꯨ ꯃꯣꯂꯤ ꯃꯣꯂꯤ ꯏꯅꯩ꯫ ꯑꯁꯨꯝꯅ ꯌꯨꯍꯦꯟꯅ ꯅꯨꯡꯁꯤꯕꯨ ꯀꯥꯗꯨꯗ ꯀꯥꯈꯠꯍꯟꯗꯨꯅ ꯒꯥꯔꯤ ꯊꯧꯕ ꯍꯧꯏ꯫ ꯒꯥꯔꯤ ꯊꯧꯔꯤꯕꯗꯨ ꯋꯥꯈꯜꯗꯗꯤ ꯒꯥꯔꯤꯗ ꯂꯩꯕ ꯅꯠꯇꯦ꯫ ꯑꯗꯨꯛ ꯅꯤꯡꯊꯤꯕ, ꯁꯤꯅꯅꯤꯗꯅ ꯏ ꯅꯥꯏ ꯇꯥꯟꯅꯈ꯭ꯔꯤꯗꯣ꯫ ꯌꯥꯏ, ꯑꯩ ꯑꯣꯏꯔꯁꯨ ꯁꯤꯗꯤ ꯏ ꯅꯥꯏ ꯇꯥꯟꯅ ꯇꯥꯕꯅꯤ꯫ ꯅꯨꯡꯁꯤꯕꯨ ꯃꯥꯒꯤ ꯑꯣꯏꯅꯤꯡꯕꯒꯤ ꯋꯥꯈꯜ ꯂꯥꯛꯏ꯫ ꯉꯁꯤꯒꯤ ꯅꯨꯃꯤꯠꯁꯤꯗ ꯃꯥꯒꯤ ꯑꯣꯏꯍꯧꯗꯕ ꯌꯥꯗꯦ ꯍꯥꯏꯅ ꯆꯞ ꯌꯨꯡꯅ ꯂꯦꯞꯈ꯭ꯔꯦ꯫ ꯋꯥꯈꯜ ꯈꯟꯊꯕ ꯉꯝꯗꯕ, ꯁꯥꯒꯤ ꯋꯥꯈꯜ ꯆꯦꯟꯕ ꯃꯥꯒꯤ ꯋꯥꯈꯜꯗꯤ ꯏꯄꯪ ꯄꯪꯖꯕ ꯅꯨꯄꯤꯁꯤꯗꯤ ꯈꯪꯖꯕ ꯅꯠꯇꯦ꯫ ꯃꯥꯒꯤ ꯇꯣꯡꯐꯝ ꯊꯣꯛꯄ ꯇꯣꯡꯉꯤ꯫